ꯁꯖꯤꯕꯨ ꯆꯩꯔꯥꯎꯕ ꯀꯧꯕ ꯂꯥꯏꯊꯧ ꯑꯁꯤ ꯁꯅꯥꯃꯍꯤ ꯂꯥꯏꯅꯤꯡꯒꯤ ꯌꯥꯝꯅ ꯃꯔꯨ ꯑꯣꯏꯕ ꯊꯧꯔꯝ ꯑꯃꯅꯤ꯫ ꯁꯅꯥꯃꯍꯤ ꯂꯥꯏꯅꯤꯡ ꯆꯠꯂꯤꯕ ꯏꯃꯨꯡ ꯈꯨꯗꯤꯡꯃꯛ ꯇꯉꯥꯏ ꯐꯗꯅ ꯆꯍꯤ ꯇꯧꯗ꯭ꯔꯕ ꯌꯥꯗ꯭ꯔꯕ ꯂꯥꯏꯒꯤ ꯊꯧꯔꯝ ꯑꯣꯏꯕ ꯃꯔꯝꯅ ꯆꯩꯔꯥꯎꯕ ꯅꯨꯃꯤꯠ ꯑꯁꯤꯗ ꯈꯠꯅ ꯆꯩꯅꯕ, ꯄꯨꯛꯆꯦꯜ ꯇꯤꯟꯅꯗꯕ, ꯁꯥꯎꯅ ꯈꯣꯠꯅꯕ, ꯎꯪꯈꯠꯅꯕ ꯑꯃꯗꯤ ꯑꯣꯛꯇꯕ ꯂꯤꯆꯠ ꯁꯥꯖꯠ ꯑꯁꯤꯅꯆꯤꯡꯕ ꯏꯃꯨꯡ ꯃꯅꯨꯡꯒꯤ ꯂꯩꯈꯥ ꯇꯥꯅꯤꯡꯉꯥꯏ ꯑꯣꯏꯕ ꯄꯨꯝꯅꯃꯛ ꯏꯃꯨꯡꯒꯤ ꯃꯤ ꯄꯨꯝꯅꯃꯛꯅ ꯊꯥꯗꯣꯛꯅꯗꯨꯅ ꯄꯨꯛꯅꯤꯡ ꯁꯦꯡꯅ ꯌꯦꯜꯍꯧꯉꯩꯗꯒꯤ ꯇꯧꯅꯔꯛꯏ꯫ ꯂꯥꯏꯊꯧ ꯑꯁꯤ ꯂꯥꯏꯅꯤꯡ ꯂꯝꯕꯤ ꯇꯝꯕꯇ ꯅꯠꯇꯅ ꯄꯨꯛꯅꯤꯡ ꯑꯃꯁꯨꯡ ꯄꯨꯛꯆꯦꯜ ꯈꯣꯏꯖꯦꯜ ꯂꯥꯛꯁꯤꯟꯕꯒꯤ ꯋꯥꯔꯛ ꯀꯥꯡꯂꯣꯟ ꯑꯃꯁꯨ ꯆꯥꯎꯅ ꯑꯣꯏꯔꯛꯏ꯫ ꯃꯔꯝ ꯑꯁꯤꯗꯒꯤ ꯁꯅꯥꯃꯍꯤ ꯂꯥꯏꯅꯤꯡ ꯆꯠꯂꯤꯕ ꯂꯥꯏꯅꯤꯡꯂꯣꯏ ꯄꯨꯝꯅꯃꯛꯅ ꯂꯥꯏꯊꯧ ꯑꯁꯤ ꯌꯥꯝꯅ ꯆꯦꯛꯁꯤꯟꯅ ꯊꯃꯣꯏ ꯁꯦꯡꯅ ꯄꯥꯡꯊꯣꯛꯅꯔꯛꯈꯤꯕꯅꯤ꯫ ꯆꯍꯤ ꯆꯅꯤ ꯌꯥꯡꯈꯩꯔꯣꯝ ꯁꯅꯥꯃꯍꯤ ꯂꯥꯏꯅꯤꯡ ꯑꯁꯤ ꯄꯨꯝꯅꯃꯛ ꯁꯤꯍꯟꯕ ꯉꯝꯗ꯭ꯔꯕꯁꯨ ꯅꯝꯊꯗꯨꯅ ꯂꯩꯔꯨꯔꯦ꯫ ꯆꯍꯤ ꯆꯅꯤ ꯌꯥꯡꯈꯩꯔꯣꯝ ꯑꯇꯣꯞꯄ ꯂꯥꯏꯅꯤꯡ ꯃꯑꯣꯡ ꯀꯌꯥꯅ ꯅꯝꯊꯗꯨꯅ ꯊꯝꯂꯨꯕꯗꯒꯤ ꯀꯥꯡꯂꯣꯟ ꯆꯨꯝꯅ ꯆꯩꯔꯥꯎꯕꯒꯤ ꯂꯥꯏꯊꯧꯕꯨ ꯄꯥꯡꯊꯣꯛꯄ ꯉꯝꯂꯛꯈꯤꯗꯦ꯫ ꯇꯁꯦꯡꯅ ꯆꯩꯔꯥꯎꯕꯒꯤ ꯀꯥꯡꯂꯝ ꯑꯌꯥꯝꯕ ꯈꯪꯅꯔꯛꯇꯕ ꯊꯣꯛꯄꯗꯒꯤ ꯃꯑꯣꯡ ꯀꯌꯥꯗ ꯊꯧꯔꯝ ꯑꯁꯤ ꯀꯥꯏꯊꯔꯕꯅꯤ꯫ ꯉꯁꯤ ꯐꯥꯎꯕ ꯂꯩꯄꯥꯛꯀꯤ ꯊꯥꯛꯇ ꯀꯥꯡꯂꯝ ꯆꯨꯝꯅ ꯄꯥꯡꯊꯣꯛꯅꯗ꯭ꯔꯤ꯫ ꯀꯥꯡꯂꯝ ꯀꯥꯏꯊꯔꯛꯄ ꯑꯁꯤꯅ ꯃꯔꯝ ꯑꯣꯏꯗꯨꯅ ꯑꯃꯨꯛ ꯅꯧꯅ ꯃꯑꯣꯡ ꯆꯨꯝꯅ ꯄꯥꯡꯊꯣꯛꯍꯧꯕ ꯑꯃ ꯇꯉꯥꯏ ꯐꯗꯅ ꯆꯪꯏ꯫ ꯃꯔꯝ ꯑꯁꯤꯅ ꯆꯩꯔꯥꯎꯕꯒꯤ ꯂꯥꯏꯊꯧ ꯑꯁꯤꯒꯤ ꯃꯔꯤꯗ ꯂꯤꯈꯨꯟ ꯄꯤꯔꯝꯕ ꯊꯧꯔꯝ ꯑꯁꯤꯒꯤ ꯃꯔꯤꯗ ꯏꯔꯤꯕ ꯄꯨꯌꯥ ꯂꯥꯏꯔꯤꯛ ꯀꯌꯥ ꯑꯁꯤ ꯑꯩꯈꯣꯏꯅ ꯌꯦꯡꯁꯤꯟꯗꯕ ꯌꯥꯗꯦ, ꯅꯩꯅꯗꯕ ꯌꯥꯗꯦ꯫ ꯃꯔꯤ ꯂꯩꯅꯕ ꯄꯨꯌꯥ ꯑꯃꯗꯤ ꯑꯔꯤꯕ ꯂꯥꯏꯔꯤꯛ ꯀꯌꯥ ꯑꯁꯤꯒꯤ ꯌꯨꯝꯐꯝꯗ ꯁꯅꯥꯃꯍꯤ ꯂꯥꯏꯅꯤꯡꯒꯤ ꯆꯥꯎꯔꯕ ꯊꯧꯔꯝ ꯑꯁꯤꯒꯤ ꯀꯥꯏꯊꯔꯨꯔꯕ ꯀꯥꯡꯂꯝꯕꯨ ꯑꯃꯨꯛ ꯅꯧꯍꯧꯅꯅ ꯆꯨꯝꯊꯣꯛꯀꯗꯧꯔꯤꯕꯅꯤ꯫ ꯃꯔꯝ ꯑꯗꯨꯅ ꯊꯧꯔꯝ ꯑꯁꯤ ꯈꯪꯖꯤꯟꯕꯗ ꯈꯨꯗꯣꯡꯆꯥꯅꯕ ꯃꯁꯤꯒꯤ ꯃꯔꯝꯗ ꯏꯔꯝꯕ ꯄꯨꯌꯥꯁꯤꯡꯒꯤ ꯃꯃꯤꯡ ꯑꯩꯈꯣꯏꯅ ꯈꯪꯖꯤꯟꯕ ꯇꯥꯏ꯫ ꯅꯩꯅꯔꯛꯄ ꯃꯇꯝꯗ ꯄꯨꯌꯥꯁꯤꯡ ꯑꯁꯤꯅ ꯌꯨꯝꯐꯝ ꯑꯣꯏꯗ꯭ꯔꯕꯗꯤ ꯀꯩꯗꯧꯅꯨꯡꯗ ꯆꯩꯔꯥꯎꯕꯒꯤ ꯆꯠꯅꯕ ꯌꯥꯕ ꯀꯥꯡꯂꯣꯟ ꯄꯨꯊꯣꯛꯄ ꯉꯝꯂꯣꯏ꯫ ꯃꯔꯝꯗꯤ ꯂꯥꯏꯊꯧ ꯑꯁꯤ ꯅꯧꯅ ꯍꯧꯗꯣꯛꯄ ꯅꯠꯇꯦ, ꯆꯍꯤ ꯂꯤꯁꯥꯡ ꯀꯌꯥꯒꯤ ꯃꯃꯥꯡꯗꯒꯤ ꯂꯩꯔꯛꯂꯕ ꯊꯧꯔꯝꯅꯤ꯫ ꯏꯍꯥꯟ ꯍꯥꯟꯕꯗ ꯑꯩꯈꯣꯏꯅ ꯂꯧꯈꯠꯇꯕ ꯌꯥꯗ꯭ꯔꯕ ꯆꯩꯔꯥꯎꯕꯒꯤ ꯊꯧꯔꯝ, ꯁꯤꯡꯊꯦꯛ ꯁꯤꯡꯊꯥꯕ, ꯁꯤꯡꯁꯥꯠꯄ ꯂꯥꯏꯐꯝ ꯀꯌꯥꯒꯤ ꯏꯔꯥꯠ ꯊꯧꯔꯝ, ꯄꯣꯠꯆꯪ ꯆꯩ ꯀꯥꯕꯒꯤ ꯊꯧꯔꯝ ꯑꯁꯤꯅꯆꯤꯡꯕꯒꯤ ꯋꯥꯔꯣꯜ ꯅꯤꯡꯊꯤꯅ ꯏꯔꯤꯕ ꯄꯨꯌꯥꯗꯤ ꯃꯁꯤꯜ ꯁꯤꯡꯇꯦꯛ ꯁꯤꯡꯁꯥꯡꯅꯤ꯫ ꯃꯇꯥꯡ ꯑꯁꯤꯗ ꯄꯨꯡꯂꯨꯞ ꯌꯨꯊꯛ ꯄꯥꯕ, ꯄꯨ ꯂꯨꯞꯀꯤ ꯊꯧ ꯄꯨꯟꯕ, ꯑꯔꯤ ꯑꯅꯧ ꯁꯤꯟꯅꯔꯛꯄꯒꯤ ꯃꯔꯤꯗꯗꯤ ꯁꯂꯥꯏ ꯄꯨꯡꯂꯨꯞ ꯂꯣꯟ, ꯑꯃꯝ ꯅꯣꯡꯂꯥꯟ, ꯀꯨꯝꯄꯥꯔꯣꯜ, ꯆꯩꯊꯥꯔꯣꯜ ꯀꯨꯝꯕꯥꯕ ꯑꯁꯤꯅꯆꯤꯡꯕ ꯂꯥꯏꯔꯤꯛꯁꯤꯡꯗ ꯌꯦꯡꯗꯕ ꯌꯥꯗꯦ꯫ ꯊꯥ 12ꯒꯤ ꯊꯕꯥꯅꯆꯤꯡꯕꯒꯤ ꯃꯔꯤꯗ ꯃꯄꯣꯞ ꯀꯥꯏꯗꯅ ꯏꯔꯕ ꯄꯨꯌꯥꯁꯤꯡꯗꯤ ꯅꯨꯃꯤꯠ ꯆꯩꯆꯠꯂꯣꯟ ꯑꯃꯗꯤ ꯂꯣꯟ ꯑꯅꯧꯕ ꯈꯔ ꯌꯥꯟꯁꯤꯟꯗꯨꯅ ꯏꯊꯣꯛꯂꯕ ꯂꯥꯏꯔꯤꯛ ꯅꯨꯄꯤꯀꯥ ꯑꯁꯨꯕ, ꯁꯨꯔꯕꯀꯥ ꯂꯥꯏꯁꯥꯕ ꯑꯁꯤꯅꯆꯤꯡꯕ ꯑꯁꯤꯅꯤ꯫ ꯆꯩꯔꯥꯎꯕꯒꯤ ꯃꯇꯝ ꯄꯥꯕꯗ ꯊꯋꯥꯟꯃꯤꯆꯥꯛ ꯀꯌꯥꯒꯤ ꯈꯣꯡꯆꯠꯁꯨ ꯁꯤꯖꯤꯟꯅꯔꯝꯃꯤ꯫ ꯀꯥꯡꯂꯝ ꯑꯁꯤꯒꯤꯗꯃꯛꯇꯗꯤ ꯅꯣꯡꯇꯣꯜ ꯂꯥꯡꯄꯨꯝ, ꯊꯋꯥꯟꯃꯤꯆꯥꯛ ꯈꯦꯟꯆꯥꯡꯂꯣꯟ, ꯋꯥꯀꯣꯛꯂꯣꯟ ꯊꯤꯜꯂꯦꯜ ꯁꯂꯥꯏ ꯑꯃꯥꯏꯂꯣꯟ ꯄꯨꯀꯣꯛ ꯑꯁꯤꯅꯆꯤꯡꯕ ꯄꯨꯌꯥꯁꯤꯡ ꯑꯁꯤ ꯅꯩꯅꯗꯕ ꯌꯥꯗꯦ꯫ ꯊꯋꯥꯟꯃꯤꯆꯥꯛꯀꯤ ꯃꯃꯤꯡ ꯃꯊꯥ, ꯃꯈꯣꯏꯒꯤ ꯃꯐꯝ, ꯃꯈꯣꯏꯒꯤ ꯃꯐꯝꯒ ꯃꯤꯑꯣꯏꯕꯒꯤ ꯄꯨꯟꯁꯤꯒ ꯂꯩꯅꯔꯤꯕ ꯃꯔꯤ, ꯃꯥꯂꯦꯝꯁꯤꯒꯤ ꯇꯦꯡꯕꯥꯟꯕꯒꯤ ꯃꯄꯥꯜ ꯅꯥꯏꯗ꯭ꯔꯕ ꯏꯄꯥꯛ ꯑꯁꯤꯒ ꯃꯇꯝꯕꯨ ꯇꯥꯛꯂꯤꯕ ꯊꯋꯥꯟꯃꯤꯆꯥꯛꯁꯤꯡ ꯑꯁꯤꯒ ꯂꯩꯅꯔꯤꯕ ꯃꯔꯤ ꯑꯁꯤꯅꯆꯤꯡꯕ ꯀꯌా ꯑꯁꯤ ꯃꯑꯣꯡ ꯑꯃ ꯇꯥꯅ ꯈꯪꯒꯦ ꯍꯥꯏꯔꯕꯗꯤ ꯂꯥꯏꯔꯤꯛꯁꯤꯡ ꯑꯁꯤ ꯑꯈꯪ ꯑꯍꯩ ꯌꯥꯎꯅ ꯅꯩꯅꯃꯤꯟꯅꯕ ꯆꯪꯏ꯫ ꯆꯝꯅ ꯄꯥꯕꯗꯇ ꯈꯪꯕ ꯌꯥꯝꯅ ꯂꯨꯏ꯫ ꯀꯨꯝ ꯑꯃ ꯂꯣꯏꯕꯒ ꯀꯨꯝ ꯑꯃ ꯂꯥꯛꯏ, ꯆꯍꯤ ꯑꯃ ꯂꯣꯏꯕꯒ ꯆꯍꯤ ꯑꯃ ꯊꯨꯡꯂꯩ꯫ ꯑꯁꯨꯝꯅ ꯍꯧꯈ꯭ꯔꯕ ꯆꯍꯤꯁꯤꯡ ꯑꯁꯤ ꯐꯨꯔꯨꯞ ꯈꯨꯗꯤꯡꯅ ꯑꯀꯛꯅꯕ ꯃꯇꯝ ꯑꯃꯗꯒꯤ ꯀꯨꯝ ꯄꯥꯕꯒꯤ ꯋꯥꯈꯜ ꯍꯦꯛ ꯂꯥꯛꯄꯒ ꯍꯧꯗꯣꯛꯄꯤꯅꯕ ꯃꯤꯑꯣꯏ ꯑꯈꯪ ꯑꯍꯩ ꯀꯌꯥ ꯊꯣꯔꯛꯇꯨꯅ ꯆꯍꯤ ꯃꯁꯤꯡ ꯃꯊꯪ ꯃꯊꯪ ꯄꯥꯅꯔꯛꯏ꯫ ꯑꯁꯨꯝꯅ ꯀꯪꯂꯩꯄꯥꯛ ꯑꯁꯤꯗ ꯄꯥꯅꯔꯛꯄ ꯆꯍꯤꯔꯣꯜ ꯑꯁꯤꯒꯤ ꯃꯇꯥꯡꯗ ꯋꯥꯔꯤ ꯋꯥꯈꯣꯡ ꯂꯣꯟꯅꯕ ꯃꯇꯥꯡꯗ ꯑꯩꯈꯣꯏꯅ ꯉꯁꯥꯄꯥꯠꯀꯤ ꯁꯤꯡꯀꯛ, ꯋꯥꯀꯣꯛꯂꯣꯜ ꯊꯤꯜꯂꯦꯜ ꯑꯁꯤꯅ ꯃꯄꯨꯡ, ꯏꯉꯥ ꯀꯨꯝꯇꯝ, ꯏꯉꯦꯜ ꯀꯨꯝꯈꯥꯏ,
yaina kumpakibagi warol amadi wakhalol piriba puyasidi langpum sakok lamlen ahanba nongkhonglon loyumba sinlon laisemlon poireiton khuntokpa watchelon pathok asina chingba laireksing asini laireksing asi thoram asiga mari lainana yangsindaba iyamak yadrabani asida nattana matek matek satat payaba matek yauba atai puya kaya marum amasu lairi puya sing asi nattaba mitna uraba nakongna taraba akhang ahi singna hojik thabak oina jathaduna lairiba thoram sing kayanasu cheiraubugi laithau asigi masak lofam oi asumna amuk hanna thigatlaga kanglam laluraba thoram asi nauhouna sumthokadabani Malya Phambalsagi Sahirol Lising Ahunga Samaga Taramari Shuba Kristagi Kumsing Lising Amaga Satre Tarataret Merathagi Mangani Panba Irai Numita Pamhaiba Ningthongna Kanglai Ihan Han Boina Laipak Khangna Gopal Das Kauba Mian Lamboibada Laiming Lauki